अहानबमक्तदा नरेटर सोनम चनुगी माइकैदगी अमदी इमोइनु चैनल गे माइकैदगी मयाम पुम्नमक्पु तराम नोक्चरी अैखोइगी चैनल ना मतम कुइना वारी हापलुद्रबा मतुंगदा ngасidi mayam gidamक्ता अनौब वारी अमखक अमुक पुदुना लाक्चरी वारी असिबु खुद थाबिरकपा पिबाम कुमार मैतै वारी असिगी ममिंगना सनापात वारी असि लिबा हौद्रिङाइगी मांगोइनना वारी असिगी ओइबा मरम खरदंग मयामगी मफमदा थमजगे सनापात मैतै निंगथौ पुनसिबा अमसुंग मोइरांग निंगथौ तेलहैबा अनिगी मतमदा अचौबा लंजाव अमा मैतै लैबाकता याकाखि असिना मरम ओइदुना अंड्रो अमदि अमसुंग मोइरांग चारो मारोनखिदे ड्रामा असि पुवारीदा युमफम ओइबा मणिपुरी फोक ड्रामानी ड्रामा असि ऑल इंडियन रेडियो इम्फालना लिसिंग अनिगा तरानिथोगी आगस्ट की तांग तरानिथोई नोंमाइजिंग नुमितकी बारो ड्रामा ओइना सानबिख्रे असिगिदमक्ता ऑल इंडियन रेडियो स्टाफ पुंगनमक्पु हन्ना हन्ना थागतचरी हौजिक मयाम पुन्ना तामिनरसी सनापात नुपा अमा लाउ लाउदुना लाई ताव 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 इयुम केगे मोइरांग लैबाकता लैबिरिबा मियाम पुम्नमक ताबियु थासिगी थाना कोरौ सिंबुम हुमनी सुबा नुमिता मैतै निंगथौ पुनसिबना इयुम केगे मोइरांग लैबाकता यांगदौ खोंदोय इहुन तंबिरकदौरी मदुगिदमक्ता हराव कुमहै पांगथोक जगदौरी अदुना ngasiदगी मुकना चेंजोंग खोंग कांगजै मांगजोंग खुबै चोंगबा पुम्नमक येंदमनगनी अदुना तंबो ओइबसिंग थोलकदौबनी मपु इबुंगो ngangoy ningthौगी सनाया थंगने चनुरा सिंगना पेना सयकपसिंगा लोइनना जगोय खुथेक तमनबगिदमक्ता याइबुंग हंजबगी जगोय संगदा लाकदौबनी अदुगा कांगगिदमक्ता निंगोल लाकपी ख्वाइदगी नुंगाइरबा मोइरांगी कुमहैदी लोकताक इयाइदा वागी हिगी कुमहैने कुमहै असिगिदमक्ता मित्येंग चंगबिगदौबसिंगदी हिंगंबा हिरुंग हनबा हिनाव हनबा नावरेन हनबा हिरोय हनबा हियांग लोय हंजबा हिरोय लाकबा हिरोय सेनबा हिरोय अमदी उरा फलौ लाकपसिंग असिनी अदुगा मयाम असिबु लमजिंग पुरेल ओइबिगदौबना लालोय हंजबना ओइगदौरिबनी वारम असिना ngasi korau nongdagi magi sinpai biro taw taw iyum kege moirang leibakta leibiriba pumnamak taw mapu ibungo ngangoi ningthau purik laigi sanaya thangne taw taw law law duna chatki laloi hanjaba changlai laloi hanjaba harauna ha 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 nungaida laloi hanjaba aigi ulbi pukning pai makhaina pele he adungai yarau sadanba matamda maitai ningthau punsibana ngamle matik matagum moirang macha singbu tathi soinaina tawbikhiba laloi hanjaba aibu hauna tungbunaraga chaibi saithang piduna imanaba singi mamangda tangja phirup maikhumna hankhiba aigi thamoi nungda ningamdabagi maichangna omduna leirakpa ibudau thangjingnasu masu aigi awaba amadi laman khumningbagi maichak asi ubiduna हाइबा लोइद्रिङैदा नाइजा हंजबा सगोल तोंलगा लाई लालोय हंजबु उबदा हराउना पाथौ इबुंगो नुंसिबा पोइरै कैदा यांगदौ खोंदोय इहुल तंबिरुबनोने लालोय हंजबा खुमदे नाइजा हंजबना ही माइथोंग के गुम लांगसिन अवा हुइ चोंग लांगना उबबु कनाना लाक्च खुदुम चनबनोने नपाथौ ऐंगोंदा यवा फिगै सेंगना पाउदंबियुदो लालोय हंजबा नुंगाइतना हाइरई पाथौ इबुंगो नुंसिबा हौजिकता सगोल पाउजेल चटखिबदु ताबी हौरबरा पाथौ पाउजेल अदुना मरम ओइदुना नपाथौ आइगी पाइ मपुकनिंग असे लोइबी चिंगी चिंगथक्ता लमजाव खोलगी लेमाइ चाकपगुम चाखलकलेने पाथौ
ꯅꯥꯏꯖꯍꯟꯖꯕꯅ ꯑꯃꯨꯛ ꯍꯤ ꯀꯔꯤ ꯌꯥꯋꯥ ꯀꯧꯕꯒꯤꯅꯦ ꯄꯥꯊꯧ ꯃꯩꯇꯩ ꯃꯣꯏꯔꯥꯡ ꯅꯨꯡꯁꯤ ꯆꯥꯟꯅꯅ ꯂꯩꯃꯤꯟꯅꯕꯒꯤꯗꯃꯛꯇ ꯏꯅꯤꯡꯊꯧ ꯏꯕꯨꯡꯉꯣꯅ ꯁꯤꯜꯂꯤꯕ ꯊꯧꯔꯥꯡ ꯑꯁꯤꯗ ꯄꯥꯊꯧ ꯏꯕꯨꯡꯉꯣꯒꯤ ꯎꯟꯕꯤ ꯄꯨꯛꯅꯤꯡ ꯄꯦꯟꯗꯕ ꯀꯔꯤ ꯂꯩꯔꯕꯒꯤꯅꯦ ꯄꯥꯊꯧ ꯂꯥꯂꯣꯏ ꯍꯟꯖꯕꯅ ꯄꯥꯊꯧ ꯏꯕꯨꯡꯉꯣ ꯅꯨꯡꯁꯤꯕ ꯀꯥꯎꯉꯝꯗꯅꯁꯨ ꯀꯥꯎꯏꯗ ꯑꯗꯨꯉꯩ ꯃꯩꯇꯩ ꯅꯤꯡꯊꯧ ꯄꯨꯟꯁꯤꯕꯅ ꯌꯥꯔꯧ ꯁꯐꯥꯉꯩꯗ ꯃꯣꯏꯔꯥꯡ ꯃꯆꯥꯁꯤꯡꯕꯨ ꯀꯥꯎꯔꯦꯜ ꯌꯦꯅꯥꯎ ꯃꯆꯥꯒꯨꯝ ꯇꯥꯊꯤ ꯁꯣꯏꯅꯥꯏꯅ ꯇꯧꯈꯤꯕ ꯑꯃꯗꯤ ꯂꯥꯂꯣꯏ ꯍꯟꯖꯕ ꯑꯩꯕꯨ ꯍꯝꯕꯨꯜ ꯁꯝꯂꯥꯡꯄꯥꯏ ꯏꯅꯥꯛꯇ ꯊꯥꯡꯂꯦꯟ ꯊꯝ ꯀꯩꯈꯥ ꯅꯣꯟꯕ ꯇꯧꯕꯒꯨꯝ ꯃꯥꯒꯤ ꯃꯈꯣꯡ ꯄꯥꯏꯗꯨꯅ ꯑꯩꯒꯤ ꯌꯥꯏꯕꯤ ꯅꯤꯍꯟꯈꯤꯕ ꯑꯀꯥꯎ ꯄꯔꯩꯅꯕꯤꯔꯕ꯭ꯔꯥ ꯄꯥꯊꯧ ꯑꯗꯨꯅ ꯃꯔꯝ ꯑꯣꯏꯗꯨꯅ ꯅꯄꯥꯊꯧ ꯑꯩꯒꯤ ꯄꯥꯏ ꯃꯅꯨꯡꯗ ꯈꯥꯝꯕꯤ ꯃꯩꯍꯧꯔꯛꯄꯅꯤꯅꯦ ꯄꯥꯊꯧ ꯅꯥꯏꯖꯍꯟꯖꯕ ꯅꯤꯡꯁꯤꯡꯂꯛꯇꯨꯅ ꯆꯨꯝꯃꯤꯅꯦꯍꯦ ꯄꯥꯊꯧ ꯏꯕꯨꯡꯉꯣ ꯄꯥꯏꯃ ꯂꯧꯁꯤꯡ ꯆꯥꯎꯏꯗ ꯑꯗꯨꯗꯤ ꯃꯇꯧ ꯀꯔꯝ ꯇꯧꯅ ꯃꯥꯕꯨ ꯏꯀꯥꯏ ꯐꯤꯔꯨꯞ ꯈꯨꯝꯍꯟꯁꯤꯒꯦ ꯄꯥꯊꯧ ꯏꯕꯨꯡꯉꯣ ꯅꯄꯥꯊꯧ ꯑꯩꯒꯤ ꯄꯥꯏꯃ ꯋꯥꯈꯜꯗꯗꯤ ꯍꯩ ꯃꯩꯇꯩ ꯅꯤꯡꯊꯧ ꯇꯥꯡꯖꯂꯨꯔꯦ ꯂꯧꯕ ꯅꯥꯀꯜꯗꯒꯤ ꯊꯥꯡ ꯁꯠꯇꯨꯅ ꯐꯤꯕꯝ ꯇꯧꯏ ꯑꯗꯨꯕꯨ ꯀꯔꯤꯒꯨꯝꯕ ꯏꯅꯤꯡꯊꯧꯒꯤ ꯁꯅꯥ ꯅꯥꯀꯣꯡ ꯌꯧꯈ꯭ꯔꯕꯗꯤ ꯉꯥꯕꯣꯡ ꯈꯥꯎꯗ ꯂꯣꯛꯇꯥꯛ ꯉꯥꯃꯤ ꯊꯦꯝꯅꯅꯕ ꯅꯠꯇ꯭ꯔꯒ ꯁꯨꯒꯨꯅꯨ ꯂꯣꯏ ꯊꯥꯗꯨꯅ ꯆꯠꯄ ꯏꯆꯥꯜ ꯈꯥꯡꯕ ꯂꯥꯂꯣꯏ ꯍꯟꯖꯕꯅ ꯄꯥꯊꯧ ꯏꯕꯨꯡꯉꯣ ꯅꯨꯡꯁꯤꯕ ꯊꯧꯔꯝ ꯑꯗꯨꯒꯤꯗꯃꯛꯇꯤ ꯊꯣꯏꯅ ꯄꯥꯏꯃ ꯄꯨꯛꯅꯤꯡ ꯆꯤꯡꯅꯕꯤꯒꯅꯨꯅꯦ ꯅꯄꯥꯊꯧ ꯑꯩ ꯂꯩꯖꯔꯤꯕꯁꯤꯗꯤ ꯇꯧꯕꯇꯕꯨ ꯀꯥꯖꯤꯜ ꯀꯥꯕꯥꯎ ꯊꯣꯡ ꯅꯥꯀꯣꯡ ꯑꯅꯤ ꯁꯨꯔꯕꯗꯤ ꯌꯥꯏꯕꯤ ꯃꯥꯡꯕ ꯁꯣꯏꯗ꯭ꯔꯕꯅꯤꯅꯦ ꯄꯥꯊꯧ ꯅꯥꯏꯖꯍꯟꯖꯕꯅ ꯀꯔꯤ ꯌꯥꯋꯥ ꯀꯧꯕꯒꯤꯅꯦ ꯄꯥꯊꯧ ꯏꯕꯨꯡꯉꯣ ꯅꯨꯡꯁꯤꯕ ꯑꯗꯨꯉꯩ ꯁꯖꯥ ꯋꯥꯉꯝ ꯇꯥꯟꯕ ꯃꯇꯝꯗ ꯃꯩꯇꯩ ꯅꯤꯡꯊꯧ ꯄꯨꯟꯁꯤꯕꯅ ꯃꯗꯥꯏꯔꯦꯟ ꯂꯣꯏꯁꯪ ꯍꯟꯖꯕ ꯑꯃꯗꯤ ꯂꯣꯏꯁꯪ ꯉꯥꯛꯄ ꯑꯅꯤꯅ ꯌꯥꯡꯒꯣꯏ ꯁꯌꯥꯡꯊꯛꯇ ꯅꯥꯏꯖꯍꯟꯖꯕ ꯑꯩꯒꯤ ꯏꯅꯪꯒꯜꯗ ꯁꯥꯖꯩ ꯀꯔꯟ ꯂꯥꯛꯈꯤꯕ ꯌꯦꯡꯕꯤꯌꯨꯅꯦ ꯏꯅꯪꯒꯜꯁꯦ ꯐꯨꯔꯤꯠꯇꯨ ꯂꯧꯊꯣꯛꯇꯨꯅ ꯑꯃꯨꯛꯁꯨ ꯎꯠꯂꯤ ꯑꯗꯨꯒ ꯑꯃꯨꯛꯁꯨ ꯃꯈꯥ ꯇꯥꯔꯛꯏ ꯑꯩ ꯅꯥꯀꯣꯡ ꯑꯅꯤ ꯁꯨꯍꯟꯖꯔꯣꯏ ꯄꯥꯊꯧ ꯂꯥꯂꯣꯏ ꯍꯟꯖꯕꯅ ꯑꯃꯨꯛ ꯁꯦ ꯋꯥꯔꯝ ꯑꯗꯨ ꯑꯩ ꯍꯥꯏꯒꯦ ꯇꯥꯔꯣꯀꯣ ꯄꯥꯊꯧ ꯃꯩꯇꯩ ꯅꯤꯡꯊꯧ ꯑꯩꯈꯣꯏꯒꯤ ꯃꯣꯏꯔꯥꯡ ꯂꯩꯕꯥꯛ ꯌꯧꯔꯛꯂꯕ ꯃꯇꯝꯗ ꯑꯩꯅ ꯏꯅꯤꯡꯊꯧ ꯏꯕꯨꯡꯉꯣꯒꯤ ꯃꯐꯝꯗ ꯅꯠꯇꯕ ꯑꯣꯏꯗꯕ ꯋꯥꯉꯥꯡ ꯀꯌꯥ ꯈꯨꯗꯥꯛ ꯄꯤꯐꯝ ꯇꯩꯅ ꯇꯩꯗꯨꯅ ꯏꯅꯤꯡꯊꯧꯗ ꯄꯥꯎꯗꯝꯒꯦ ꯏꯅꯤꯡꯊꯧꯅ ꯑꯁꯥꯎ ꯈꯥꯝꯕꯤ ꯃꯩ ꯍꯧꯗꯨꯅ ꯃꯩꯇꯩ ꯅꯤꯡꯊꯧꯕꯨ ꯑꯊꯤꯕ ꯌꯥꯋꯥꯅ ꯃꯤꯆꯩꯅꯔꯛꯄ ꯃꯇꯝꯗ ꯑꯩꯈꯣꯏꯒꯤ ꯑꯔꯣꯟꯕ ꯂꯥꯟꯃꯤꯁꯤꯡꯒ ꯂꯣꯏꯅꯅ ꯃꯩꯇꯩꯁꯤꯡꯒꯤ ꯃꯊꯛꯇ ꯑꯀꯟꯕ ꯍꯨꯌꯦꯟ ꯂꯥꯟꯗꯨꯅ ꯃꯩꯇꯩ ꯅꯤꯡꯊꯧꯒꯤ ꯌꯥꯏꯕꯤ ꯂꯧꯒꯗꯧꯕꯅꯤꯀꯣ ꯄꯥꯊꯧ ꯑꯅꯤꯗꯨ ꯍꯔꯥꯎꯅ ꯑꯃꯠꯇ ꯑꯣꯏꯅ ꯅꯣꯛꯃꯤꯟꯅꯩ ꯅꯥꯏꯖꯍꯟꯖꯕꯅ ꯑꯃꯨꯛ ꯍꯥꯏꯔꯛꯏ ꯑꯆꯨꯝꯕꯅꯤ ꯄꯥꯊꯧ ꯏꯕꯨꯡꯉꯣ ꯏꯌꯨꯝ ꯀꯦꯒꯦ ꯃꯣꯏꯔꯥꯡ ꯂꯩꯕꯥꯛꯇ ꯇꯧꯅꯤꯡꯕꯇ ꯇꯧꯕ ꯉꯝꯕ ꯍꯥꯏꯅꯤꯡꯕꯗ ꯍꯥꯏꯕ ꯉꯝꯕ ꯅꯤꯡꯊꯧꯕꯨ ꯉꯝꯕ ꯑꯉꯝꯕ ꯄꯥꯊꯧꯅꯤꯅꯦ ꯉꯁꯤ ꯏꯌꯨꯝ ꯀꯦꯒꯦ ꯃꯣꯏꯔꯥꯡ ꯂꯩꯕꯥꯛꯇ ꯑꯣꯡꯊꯤꯜ ꯎꯊꯤꯜ ꯆꯪꯕ ꯉꯝꯗꯕ ꯏꯪꯅ ꯆꯤꯛꯅ ꯄꯥꯟꯕ ꯉꯝꯖꯔꯤꯕ ꯏꯅꯤꯡꯊꯧ ꯏꯕꯨꯡꯉꯣꯁꯦ ꯄꯥꯊꯧ ꯏꯕꯨꯡꯉꯣꯒꯤ ꯄꯥꯝꯕꯣꯝ ꯄꯥꯡꯒꯜ ꯑꯃꯗꯤ ꯂꯧꯁꯤꯡꯅ ꯅꯠꯇꯕ꯭ꯔꯅꯦ ꯄꯥꯊꯧ ꯐꯔꯦ ꯄꯥꯊꯧ ꯏꯕꯨꯡꯉꯣ ꯃꯁꯤꯒꯤ ꯑꯀꯨꯞꯄ ꯂꯥꯂꯣꯡꯗꯤ ꯏꯔꯥꯜꯌꯥꯏꯗ ꯆꯪꯉꯒ ꯅꯆꯜ ꯏꯕꯦꯝꯃꯅ ꯊꯣꯡꯕ ꯆꯔꯥ ꯃꯊꯦꯜ ꯆꯥꯗꯨꯅ ꯈꯟꯅꯔꯨꯔꯁꯤꯅꯦ ꯄꯥꯊꯧ ꯂꯥꯂꯣꯏ ꯍꯟꯖꯕ ꯌꯥꯝꯅ ꯅꯨꯡꯉꯥꯏꯇꯅ ꯄꯥꯊꯧ ꯏꯕꯨꯡꯉꯣ ꯅꯨꯡꯁꯤꯕ ꯉꯔꯥꯡ ꯅꯄꯥꯊꯧ ꯑꯩꯒꯤ ꯈꯣꯝꯂꯦꯟ ꯃꯪꯂꯥꯟꯆꯥꯗ ꯑꯣꯟꯊꯣꯛꯅ ꯅꯨꯡꯉꯥꯏꯔꯝꯈꯤꯗ꯭ꯔꯦꯗꯀꯣ ꯀꯔꯤꯕꯨ ꯊꯣꯛꯑꯒꯕ ꯅꯥꯏꯖꯍꯟꯖꯕꯅ ꯄꯥꯊꯧ ꯏꯕꯨꯡꯉꯣ ꯊꯣꯏꯅ ꯆꯤꯡꯅꯕꯤꯔꯨꯒꯅꯨꯗ ꯃꯀꯨ ꯃꯪ ꯍꯥꯏꯕꯗꯨꯅꯤ ꯂꯥꯂꯣꯏ ꯍꯟꯖꯕꯅ ꯑꯃꯨꯛ ꯍꯥꯏꯔꯛꯏ ꯅꯠꯇꯦ ꯄꯥꯊꯧ ꯑꯩꯈꯣꯏꯒꯤ ꯇꯥꯏꯕꯪ ꯃꯤꯑꯣꯏꯕꯒꯤ ꯈꯣꯝꯂꯦꯟ ꯃꯪꯂꯥꯟ ꯍꯥꯏꯕ ꯑꯁꯤ ꯃꯐꯝ ꯑꯃꯁꯨꯡ ꯃꯇꯝꯒꯤ ꯃꯇꯨꯡ ꯏꯟꯅ ꯌꯥꯝꯅ ꯂꯨꯕꯅꯤꯅꯦ ꯄꯥꯊꯧ ꯏꯕꯨꯡꯉꯣ ꯅꯥꯏꯖꯍꯟꯖꯕꯅ ꯀꯔꯝꯅ ꯄꯥꯊꯧ ꯏꯕꯨꯡꯉꯣꯒꯤ ꯑꯈꯪꯕ ꯋꯥꯔꯤ ꯈꯔꯗꯪ ꯅꯄꯥꯊꯧ ꯑꯩꯉꯣꯟꯗ ꯈꯔꯗꯪꯗꯤ ꯃꯍꯥꯏꯕꯤꯌꯨꯗꯅ ꯂꯥꯂꯣꯏ ꯍꯟꯖꯕ ꯅꯨꯃꯤꯗꯥꯡꯒꯤ ꯇꯔꯥ ꯆꯤꯟꯗꯝꯕ ꯂꯣꯏꯔꯒ ꯈꯣꯝꯂꯦꯟ ꯇꯨꯡꯈꯨꯜ ꯇꯥꯟꯕ ꯃꯇꯝꯗ ꯅꯣꯡꯌꯥꯏ ꯆꯕꯨꯛ ꯌꯧꯔꯛꯄ ꯃꯇꯝꯗ ꯃꯪꯕ ꯈꯣꯝꯂꯦꯟ ꯃꯪꯂꯥꯟꯗꯤ ꯑꯃꯨꯛ ꯍꯟꯅ ꯇꯨꯝꯊꯔꯒ ꯐꯠꯇꯕ ꯄꯨꯝꯅꯃꯛ ꯀꯣꯛꯏꯗꯣ ꯑꯗꯨꯒ ꯏꯅꯨꯡ ꯇꯩꯅ ꯉꯥꯜꯂꯝꯗꯥꯏ ꯌꯦꯟꯈꯣꯡ ꯇꯣꯏꯅ ꯈꯣꯡꯂꯛꯄ ꯃꯇꯝꯗ ꯃꯪꯕ ꯃꯪꯗꯤ ꯑꯆꯨꯝꯕ ꯑꯣꯏꯒꯜꯂꯤꯗꯣ ꯄꯥꯊꯧ ꯅꯥꯏꯖꯍꯟꯖꯕꯅ ꯑꯃꯨꯛ ꯍꯥꯏꯔꯛꯏ ꯄꯥꯊꯧ ꯏꯕꯨꯡꯉꯣꯒꯤ ꯈꯣꯝꯂꯦꯟ ꯃꯪꯂꯥꯟꯆꯥ ꯑꯗꯨ ꯅꯄꯥꯊꯧ ꯑꯩꯉꯣꯟꯗ ꯂꯤꯗꯨꯅ ꯑꯃꯨꯛꯇꯗꯤ ꯇꯥꯍꯟꯕꯤꯌꯨꯅꯦ ꯂꯥꯂꯣꯏ ꯍꯟꯖꯕ ꯋꯥꯔꯤ ꯑꯗꯨ ꯑꯩ ꯂꯤꯖꯔꯒꯦ ꯇꯥꯕꯤꯔꯣ ꯑꯩꯒꯤ ꯃꯪꯗꯨꯗ ꯃꯣꯏꯔꯥꯡꯒꯤ ꯃꯤꯌꯥꯝꯒ ꯂꯣꯏꯅꯅ ꯌꯥꯡꯖꯤꯡ ꯆꯤꯡꯒꯤ ꯃꯊꯛꯇ ꯁꯤꯡꯉꯦ ꯂꯩꯔꯥꯡ ꯊꯤꯕ ꯆꯠꯂꯝꯃꯤꯗꯣ
ꯑꯗꯨꯒ ꯄꯥꯊꯧ ꯏꯕꯨꯡꯉꯣ ꯅꯍꯥꯛꯀ ꯇꯝꯕ ꯑꯣꯏꯕ ꯃꯤꯑꯣꯏ ꯈꯔꯒ ꯌꯥꯔꯧ ꯁꯥꯗꯥꯟꯕ ꯆꯠꯂꯝꯃꯤꯗꯣ ꯈꯔ ꯆꯠꯂꯕ ꯃꯇꯨꯡꯗ ꯌꯦꯡꯕꯒꯤ ꯄꯦꯟꯕ ꯅꯥꯏꯗ꯭ꯔꯕ ꯐꯖꯈ꯭ꯔꯕ ꯌꯥꯔꯧ ꯁꯖꯤ ꯑꯅꯤ ꯂꯩꯔꯝꯃꯤꯗꯣ ꯃꯗꯨ ꯎꯕꯗ ꯃꯌꯥꯝ ꯆꯪꯗꯨꯅ ꯇꯥꯟꯅꯔꯦ ꯑꯗꯨꯕꯨ ꯋꯥꯡꯂꯦꯟ ꯃꯤꯀꯨꯞ ꯈꯔꯒꯤ ꯃꯅꯨꯡꯗ ꯀꯅꯥ ꯑꯃꯠꯇ ꯂꯩꯔꯝꯗ꯭ꯔꯦꯗꯣ ꯑꯗꯨꯕꯨ ꯏꯇꯣꯝꯇꯅ ꯌꯥꯔꯧ ꯑꯗꯨꯕు ꯇꯤꯃꯦꯟ ꯇꯝꯗꯨꯅ ꯁꯥꯗꯣꯔꯦꯗꯣ ꯅꯥꯏꯖꯍꯟꯖꯕ ꯊꯋꯥꯏ ꯇꯥꯅ ꯅꯣꯛꯏ ꯍꯥ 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 ꯅꯪꯒꯤ ꯅꯊꯧꯅꯥ ꯅꯔꯤꯡꯖꯦꯜꯗꯣ ꯈꯣꯝꯂꯦꯟ ꯃꯪꯂꯥꯟ ꯆꯥꯗꯁꯨ ꯍꯟꯕ ꯂꯩꯇꯦꯅꯦ ꯍꯥ ꯌꯥꯔꯧ ꯑꯗꯨ ꯅꯤꯡꯊꯧꯁꯤꯡꯒ ꯇꯔꯥ ꯆꯥꯗꯝꯃꯤꯟꯅꯔꯦ ꯅꯠꯇ꯭ꯔꯥ ꯂꯥꯂꯣꯏ ꯍꯟꯖꯕ ꯊꯋꯥꯏ ꯅꯨꯡꯉꯥꯏꯇꯅ ꯅꯠꯇꯦ ꯅꯠꯇꯦ ꯄꯥꯊꯧ ꯏꯕꯨꯡꯉꯣ ꯌꯥꯔꯧ ꯑꯗꯨ ꯍꯦꯛ ꯁꯥꯗꯨꯕꯒ ꯊꯥꯡꯖꯤꯡ ꯆꯤꯡꯖꯥꯎ ꯑꯗꯨ ꯅꯤꯡꯈꯥꯏꯕ ꯃꯈꯩ ꯑꯁꯨꯝꯅ ꯂꯥꯎꯔꯛꯏꯗꯣ ꯑꯁꯤ ꯍꯥꯏꯔꯒ ꯂꯥꯂꯣꯏ ꯍꯟꯖꯕꯅ ꯃꯥꯒꯤ ꯈꯣꯝꯂꯦꯟ ꯃꯪꯂꯥꯟ ꯑꯗꯨ ꯅꯥꯏꯖꯍꯟꯖꯕꯗ ꯂꯤꯔꯛꯏ ꯊꯥꯡꯖꯤꯡ ꯆꯤꯡꯊꯛꯅꯤ ꯃꯌꯥꯝ ꯏꯔꯥꯡ ꯂꯥꯡꯉꯤ ꯏꯁꯩ ꯁꯛꯏ ꯄꯨꯝꯅꯤꯟ ꯅꯤꯜꯂꯤ ꯂꯥꯂꯣꯏ ꯍꯟꯖꯕ ꯉꯛꯅ ꯏꯁ ꯌꯥꯔꯧ ꯑꯅꯤ ꯑꯁꯤꯗꯤ ꯑꯣꯟꯊꯣꯛꯅ ꯐꯖꯈ꯭ꯔꯦꯗꯀꯣ ꯄꯥꯊꯧ ꯌꯥꯔꯧ ꯑꯅꯤ ꯑꯁꯤ ꯉꯝꯂꯦ ꯍꯤꯡꯅ ꯐꯥꯒꯦ ꯄꯥꯊꯧ ꯏꯕꯨꯡꯉꯣꯅ ꯃꯥꯏꯀꯩ ꯑꯃꯔꯣꯝꯗ ꯃꯌꯥꯝ ꯄꯨꯗꯨꯅ ꯀꯣꯏꯁꯤꯟꯕꯤꯌꯨ ꯑꯗꯨꯒ ꯑꯩꯅ ꯃꯤꯌꯥꯝ ꯑꯁꯤꯒ ꯂꯣꯏꯅꯅ ꯀꯣꯏꯁꯤꯜꯂꯒꯦ ꯑꯗꯨꯒ ꯌꯥꯔꯧ ꯑꯅꯤꯃꯛ ꯅꯝꯗꯨꯅ ꯐꯥꯁꯤꯍꯦ ꯃꯤꯌꯥꯝꯒꯤ ꯃꯈꯣꯜ ꯇꯥꯕꯗ ꯁꯖꯤ ꯑꯅꯤꯗꯨ ꯋꯥꯔꯤ ꯁꯥꯅꯩ ꯁꯖꯤ ꯑꯃꯣꯝ ꯑꯗꯨꯅ ꯅꯨꯡꯁꯤꯗ ꯑꯩꯒꯤ ꯄꯣꯛꯅꯐꯝ ꯂꯝꯗꯝ ꯅꯇꯝꯕꯥꯛꯇ ꯄꯣꯛꯆꯕ ꯄꯤꯛꯂꯤꯉꯩꯒꯤ ꯃꯇꯝꯗꯒꯤ ꯑꯁꯪꯕ ꯎꯅꯥ ꯍꯅꯧ ꯃꯔꯛꯇ ꯆꯤꯡꯃꯥꯏ ꯑꯃꯗꯒꯤ ꯆꯤꯡꯃꯥꯏ ꯑꯃꯗ ꯆꯣꯡ ꯐꯟꯗꯨꯅ ꯁꯥꯟꯅꯖꯕ ꯀꯌꯥꯒꯤ ꯃꯇꯤꯛ ꯅꯨꯡꯉꯥꯏꯖꯕ ꯑꯣ ꯃꯇꯝꯒꯤ ꯏꯆꯦꯜ ꯑꯉꯛꯄꯅꯤꯀꯣ ꯃꯇꯝꯒꯤ ꯈꯣꯡꯂꯩ ꯃꯇꯨꯡ ꯏꯟꯅ ꯑꯩ ꯏꯆꯥ ꯑꯅꯤꯒꯤ ꯃꯃꯥ ꯑꯃ ꯍꯥꯏꯕꯗꯣ ꯑꯣꯏꯔꯕ ꯁꯖꯤ ꯑꯃꯣꯝ ꯃꯊꯟꯇ ꯁꯣꯟꯖꯕꯅꯤ ꯁꯖꯤ ꯂꯥꯕ ꯑꯗꯨꯅ ꯍꯩꯠ ꯏꯁꯥꯅꯧ ꯀꯔꯤꯅꯣ ꯅꯪꯅ ꯐꯖꯔꯕ ꯑꯅꯧ ꯑꯅꯧꯕ ꯅꯥꯄꯤ ꯑꯃꯗꯤ ꯅꯧꯔꯕ ꯍꯅꯧꯁꯤꯡ ꯑꯁꯤ ꯆꯥꯒꯦꯗꯤ ꯍꯥꯏꯗ꯭ꯔꯗꯅ ꯃꯤꯠꯂꯨꯗꯒꯤ ꯄꯤꯔꯥꯡ ꯁꯤꯟꯊ ꯅꯊꯟꯇ ꯃꯨꯔꯨꯝ ꯃꯨꯔꯨꯝ ꯁꯣꯟꯗꯨꯅ ꯂꯩꯔꯕꯗꯤ ꯀꯔꯤ ꯇꯧꯔꯦ ꯏꯁꯥꯅꯧ ꯁꯖꯤ ꯑꯃꯣꯝ ꯑꯗꯨꯅ ꯏꯁꯥꯕꯤ ꯏꯕꯨꯡꯉꯣ ꯅꯨꯡꯁꯤꯕ ꯉꯁꯤ ꯑꯁꯤ ꯅꯅꯥꯎꯒꯤ ꯄꯨꯛꯅꯤꯡ ꯑꯁꯦ ꯏꯔꯥꯡ ꯂꯥꯡꯉꯤ ꯈꯣꯝꯂꯦꯟ ꯃꯪꯂꯥꯟ ꯆꯥꯁꯨ ꯅꯨꯡꯉꯥꯏꯔꯝꯗꯦꯗꯣ ꯑꯩꯒꯤ ꯈꯣꯝꯂꯦꯟ ꯃꯪꯂꯥꯟ ꯆꯥꯗ ꯏꯁꯥꯕꯤ ꯑꯣꯏꯕ ꯅꯍꯥꯛꯀ ꯆꯤꯡꯖꯨꯝ ꯂꯥꯏꯖ ꯊꯛꯃꯤꯟꯅ ꯍꯩꯔꯥꯡ ꯑꯍꯥꯎꯕ ꯆꯥꯃꯤꯟꯅ ꯅꯨꯡꯁꯤ ꯆꯤꯂꯣꯛꯅꯔꯤꯉꯩ ꯇꯥꯡꯖꯂꯤꯟꯅ ꯆꯤꯛꯇꯨꯅ ꯃꯥꯂꯦꯝ ꯊꯛꯇ ꯅꯅꯥꯎꯒꯤ ꯌꯥꯏꯕꯤ ꯊꯥꯔꯝꯃꯤꯅꯦ ꯏꯁꯥꯕꯤ ꯁꯖꯤ ꯂꯥꯕ ꯑꯗꯨ ꯌꯥꯝꯅ ꯅꯨꯡꯁꯤꯅ ꯃꯃꯤꯠꯇꯒꯤ ꯃꯄꯤ ꯑꯗꯨ ꯃꯔꯩꯅ ꯇꯩꯊꯣꯛꯄꯤ ꯑꯗꯨꯒ ꯃꯃꯥꯏꯗꯨꯗ ꯃꯅꯝ ꯅꯝꯃꯤ ꯃꯃꯥꯏ ꯑꯅꯤꯗꯨ ꯇꯛꯅꯩ ꯏꯁꯥꯅꯧ ꯃꯪꯒꯤ ꯋꯥꯕꯨ ꯃꯪ ꯍꯥꯏꯕ ꯑꯗꯨꯅꯤꯗ ꯁꯦ ꯐꯔꯦꯁꯦ ꯍꯟꯗꯛ ꯄꯣꯛꯀꯗꯧꯔꯤꯕ ꯏꯆꯥ ꯑꯁꯦ ꯅꯪꯒꯨꯝꯕ ꯑꯃ ꯑꯣꯏꯅ ꯐꯪꯖꯔꯕꯗꯤ ꯑꯣꯟꯊꯣꯛꯅ ꯅꯨꯡꯉꯥꯏꯖꯈ꯭ꯔꯅꯤꯗꯀꯣ ꯁꯖꯤ ꯑꯃꯣꯝ ꯑꯗꯨꯅ ꯑꯃꯨꯛ ꯏꯁꯥꯕꯤ ꯏꯕꯨꯡꯉꯣ ꯅꯨꯡꯁꯤꯕ ꯅꯨꯄꯤ ꯋꯥꯅꯤ ꯍꯥꯏꯗꯨꯅ ꯋꯥꯆꯥꯟꯕꯤꯗꯕ ꯇꯧꯕꯤꯒꯅꯨꯀꯣ ꯃꯐꯝ ꯑꯁꯤ ꯊꯥꯗꯣꯛꯇꯨꯅ ꯑꯇꯣꯞꯄ ꯃꯐꯝ ꯑꯃꯗ ꯆꯠꯁꯤ ꯇꯥꯏꯕꯪ ꯃꯤꯑꯣꯏꯕꯒꯤ ꯌꯋꯥ ꯏꯅꯤꯜ ꯇꯥꯔꯛꯂꯦ ꯃꯊ꯭ꯋꯥꯏ ꯋꯥꯅ ꯀꯞꯅꯤꯡ ꯇꯧꯅ ꯑꯃꯨꯛꯁꯨ ꯍꯥꯏꯔꯛꯏ ꯏꯕꯨꯡꯉꯣ ꯅꯍꯥꯛꯇꯤ ꯁꯥꯝꯕ ꯄꯥꯡꯒꯜ ꯀꯟꯕꯅ ꯄꯜ ꯂꯥꯟꯗꯨꯅ ꯆꯦꯟꯈꯤꯅꯤ ꯅꯅꯥꯎ ꯑꯣꯏꯕꯤ ꯑꯩꯗꯤ ꯏꯕꯨꯛꯇ ꯅꯨꯡꯁꯤꯕ ꯅꯪꯒꯤ ꯈꯨꯗꯣꯜ ꯑꯁꯤ ꯄꯨꯗꯨꯅ ꯆꯦꯟꯖꯕ ꯉꯝꯖꯔꯣꯏ ꯂꯥꯂꯣꯏ ꯍꯟꯖꯕꯁꯨ ꯆꯪꯂꯛꯏ ꯁꯖꯤ ꯑꯗꯨꯕꯨ ꯎꯕꯗ ꯈꯥꯡꯅ ꯅꯣꯛꯏ ꯍꯥ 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 ꯅꯨꯡꯉꯥꯏꯔꯦꯗꯣ ꯁꯔꯤꯁꯣ ꯌꯥꯔꯧ ꯑꯅꯤ ꯄꯨꯟꯅ ꯁꯥꯗꯨꯔꯒꯦꯍꯦ ꯁꯖꯤ ꯑꯅꯤꯗꯨ ꯄꯨꯟꯅ ꯆꯦꯜꯂꯤ ꯂꯥꯂꯣꯏ ꯍꯟꯖꯕ ꯁꯥꯎꯅ ꯏꯌꯥ ꯌꯥ ꯂꯥꯂꯣꯏ ꯍꯟꯖꯕ ꯑꯩꯒꯤ ꯏꯃꯥꯡꯃꯛꯇꯗ ꯆꯦꯟꯖꯕꯁꯨ ꯁꯥꯔꯤꯍꯦ ꯀꯗꯥꯏꯗꯅꯣ ꯅꯈꯣꯏꯅ ꯆꯦꯟꯒꯗꯧꯕ ꯑꯩꯒꯤ ꯁꯣꯏꯐꯗ꯭ꯔꯕ ꯇꯤꯃꯦꯟꯇꯥ ꯑꯁꯤꯅ ꯊꯤꯟꯗꯨꯅ ꯅꯪꯒꯤ ꯌꯥꯏꯕꯤ ꯂꯧꯒꯦꯍꯦ ꯄꯥꯜꯂꯨꯔꯣꯍꯦ ꯑꯁꯨꯝꯅ ꯇꯦꯟ ꯑꯗꯨ ꯂꯪꯉꯛꯏ ꯁꯖꯤ ꯑꯃꯣꯝ ꯑꯗꯨꯗ ꯇꯦꯟ ꯑꯗꯨ ꯄꯥꯜꯂꯔꯦ ꯁꯖꯤ ꯑꯃꯣꯝ ꯑꯗꯨ ꯂꯩꯃꯥꯏꯗ ꯇꯥꯔꯦ ꯁꯖꯤ ꯑꯃꯣꯝ ꯀꯞꯅ ꯍꯥꯏꯔꯛꯏ ꯏꯁꯥꯕꯤ ꯏꯕꯨꯡꯉꯣ ꯅꯨꯡꯁꯤꯕ ꯅꯅꯥꯎꯒꯤ ꯄꯨꯟꯁꯤ ꯂꯣꯏꯔꯦꯗꯣ ꯅꯪꯒꯤ ꯅꯨꯡꯁꯤ ꯈꯨꯗꯣꯜ ꯇꯥꯏꯕꯪ ꯐꯥꯎꯍꯟꯕ ꯉꯝꯗ꯭ꯔꯦ ꯏꯁꯥꯕꯤ ꯅꯪꯒꯤ ꯌꯥꯏꯕꯤ ꯄꯨꯗꯨꯅ ꯏꯆꯥꯁꯤꯡꯒꯤ ꯃꯅꯥꯛꯇ ꯍꯟꯈ꯭ꯔꯣ ꯃꯃꯥ ꯂꯩꯇ꯭ꯔꯕ ꯏꯆꯥꯁꯤꯡꯗꯣ ꯂꯨꯅ ꯇꯧꯕꯤꯌꯨꯀꯣ ꯏꯁꯥꯕꯤ ꯁꯖꯤ ꯂꯥꯕ ꯑꯗꯨ ꯀꯞꯅ ꯍꯦ ꯇꯥꯏꯕꯪ ꯃꯤꯑꯣꯏꯕ ꯅꯈꯣꯏꯁꯦ ꯑꯣꯟꯊꯣꯛꯅꯁꯨ ꯃꯤꯅꯨꯡꯁꯤ ꯂꯩꯇꯦꯗ
tola taraba narak mongsongda tuminna leijaba kadagi mafamda akaiba tawjadraba aikoibu nakhoina ngamle haiduna hatokpiba aikoisu nakhoigumna yumbanaduna mamagi khomlang thaktuna chawrakpane haiba nakhoisu khanthaba paiko nakhoisu taibong mapugi chairak phangba oisanu laloi hanjaba ningsa thabet thabet honduna chelai laloi hanjaba harauna timen tana panduna yaibi mangadaroba phawbada khong lauduna tawjaba sariye yamna wana ta adu satli aduga laurai pathoi bungo naija hanjaba yarau saji chenkhre yarau saji sathatlo ikhang khangaudana thangjing adu akhak arauga loinana laurai hai taribra moirangi laloi hanjaba kege danani moirang dana khatona ai mangaire haina chachaba nangumanasu nabungo aigi leisabu timen tana tamduna yaibi lobadi khangani do sariso nangsu napari na mom setna handuna nangi taloi irumbibu lukra singda chalhangedo khangani do sariso laloi hanjaba manglan adu lirami aduga liba loiraba matungda nungaitana hairaido asum tawna aigi khomlen manglan chada asumna tawkhido pathau naija hanjabana pathau ibungo nungsiba thoina chingabiraganuda ibudau thangjingda hairang lairang kattuna yaifa thawni jerusine asumna anido chatkre somda chawbagi imungni ayukki matamni penu mathanta ima na chabu kari oirasigene ima malem taibang panbagi manungda mama leitaba macha haibase onthok na suton kreda ko sajik matung in krabi thaba mamai wai krabi hada palem apokpi leichil pomai hangduna na chana wariba ase amuktadi yengbiune palem poktabi imaki miwot minay aidi khangadabagi sarup angang nawa oiringai palem nanggi phaira thakta khomleng talhandana khamnung sawa tanjaram labadi asi yona awa maisa langjaram loidabani ko ha palem nungsibi nacha aibu sulau sinbiro palem chaning namang thaduna leisabi ani humnom yamna harauna penubu leithiba chatnaba haiduna kaubalai thongalda kauduna changlai makhoi ubada penu ikaiduna lona mapi taithokse harauna mata singbu kaujarai chaning yamna nungsina hairai khoinau ita chanabi penu itaroi nahak ase aikoina hek lakpa khuding makta mitlu pirang ihauna khudang pifam lei awa potlum puduna ta leiramba asi ubada nakhoinau aikhoidine pai makhaina onthok na khoirang jakredako penu tapna nusina ikhoinau oibasingna nakhoinau aigi inakta lakpibabu kariyawa chingoina gadaba leibibage itaroi chaning noaga hairai haima itaroi nangbo tadabro maitai ningthau punsiba iyum kege moirang leibakta yangdo khongdoi ihul tambirakaniye aduna yai hanjaba jagoi sangda pena sayakpa singa loinana jagoi tamsi aduga ningo lakpagi kangsangdasu kang sanarusi haidunane khoinau nangbu hauge haiduna itaroi singa loinana hauba lakcheribane penu pungning nungsina hairai khoinau ita chanabi nakhoidi yamjang laibak phabi oina palem kaina maikhulang dido palem panthau ani harau momon minok ki makhada pungning makalamna chaning badacha setning badaset harau momon minok kaloina na leido laibak thibi na taroi aidi pok tabi palemgi athiba yawa michai chairak maisak kanbana nakhoigi hauna tungbu ingam jade doi taroi chaning nungaitana itaroi nakhoigine nama poktabisi haisu haibani laimasu phatmande hei nupina nupigi awaba asuk yamna khangdabasibu karigino atombi haiba nupi khudingmaki thamoi ase taibang semba mapunane tongana semakpra haimi mayamdu noi
Konouna amuk hairei. Achumbane ita, chaninggi wahayse, makoy asigumbasing asinane, malem taibang panba asida layriba, nupi kudimak senthahalle haiba. Ita penuse, kumja kudingi, ibudaw yangjing haraubada, noong matasu haraw laibong kaduna, jagoy kuthek tamdedo, loibisingda kaduna, singe lerang thibasu yauddedo. Penuna, khangrada itaroy, panthawna macha aikhoise, ayukkina korau oi, numidangina thaja oiduna leijaramba panthawne, mapari mamom anigi masak udrabadi, tara chindamu yadraba panthawni, adubo haujikti, poktabi palemgi sarai langda tuduna, aikhoi uni khanbada tara chindam ningdare, poktabi palemgi saraina, pikliba idu ningthawdo. Panthawna tathi soinaina pubiduna leiba ngamdraduna moirang ina khunbagi mayumda tara silangba chatkredo.